ꯁꯨꯝ ꯃꯣꯔꯣꯛ ꯁꯥꯔꯦ꯫ ꯀꯗꯣꯝꯗ ꯆꯪꯗꯣꯏꯅꯣ? ꯃꯕꯨꯛꯇ ꯆꯪꯉꯦ, ꯍꯣꯔꯦꯟ ꯃꯕꯨꯛꯇ ꯒꯔ ꯂꯥꯎ ꯂꯩꯔꯗꯤ ꯃꯌꯥꯝ꯫ ꯂꯩꯔꯦ, RJ Meitei ꯃꯨꯛꯕꯥꯡ ꯅꯣꯡ ꯅꯤꯅꯤ ꯇꯨꯝ ꯇꯥꯔꯦ꯫ ꯅꯪꯅ ꯂꯩꯕꯤꯔꯣ ꯑꯗꯨꯗꯤ꯫ ꯍꯥꯏ ꯃꯌꯥꯝ, ꯑꯍꯥꯟꯕꯗ ꯃꯌꯥꯝ ꯄꯨꯝꯅꯃꯛꯄꯨ ꯇꯔꯥꯝꯅ ꯈꯨꯔꯨꯝꯖꯔꯤ꯫ ꯃꯌꯥꯝ, ꯉꯁꯤ ꯑꯩꯈꯣꯏ ꯀꯔꯤ ꯃꯊꯦꯜ ꯆꯥꯗꯣꯏꯅꯣ ꯃꯌꯥꯝꯗ ꯍꯥꯏꯖꯔꯛꯀꯦ꯫ ꯃꯌꯥꯝ, ꯃꯊꯦꯜꯒꯤ ꯃꯥꯏꯀꯩꯗꯒꯤ ꯍꯧꯖꯔꯒꯦ꯫ ꯃꯌꯥꯝ, ꯁꯤꯒ ꯂꯩꯖꯔꯦ ꯉꯥꯒ ꯁꯣꯏꯕꯨꯝꯒ ꯊꯣꯡꯕ, ꯑꯗꯨꯒ ꯁꯤꯗ ꯂꯩꯖꯔꯦ ꯃꯌꯥꯝ, ꯑꯂꯨꯒ ꯑꯗꯨꯒ ꯈꯥꯃꯦꯟ ꯑꯁꯤꯟꯕꯒ ꯌꯣꯡꯆꯥꯛꯀ ꯇꯧꯅ ꯏꯔꯣꯟꯕ ꯂꯩꯖꯔꯦ꯫ ꯑꯗꯨꯒ ꯁꯤꯗ ꯂꯩꯖꯔꯦ ꯃꯌꯥꯝ ꯁꯤꯡꯖꯨ, ꯑꯗꯨꯒ ꯁꯤꯗ ꯂꯩ ꯀꯣꯠꯄꯩꯗꯃꯛꯇ ꯄꯨꯗꯤꯅꯥ ꯂꯧꯖꯔꯦ, ꯅꯨꯡꯁꯤꯕꯤ, ꯅꯨꯡꯁꯤ ꯍꯤꯗꯥꯛ ꯍꯥꯏꯗꯣ ꯃꯌꯥꯝ ꯁꯤꯗ ꯂꯩꯖꯔꯦ꯫ ꯑꯗꯨꯒ ꯁꯤꯗ ꯂꯩꯖꯔꯦ, ꯑꯁꯤ ꯀꯩꯅꯣ ꯃꯌꯥꯝ, ꯀꯥꯎꯊꯣꯛꯈ꯭ꯔꯦ ꯑꯩꯁꯨ ꯈꯔꯦ꯫ ꯄꯦꯔꯨꯛ ꯂꯩꯖꯔꯦ ꯃꯌꯥꯝ, ꯑꯗꯨ ꯁꯤꯒꯩ ꯂꯩꯖꯔꯦ ꯃꯤꯃꯤ꯫ ꯑꯗꯨꯗꯤ ꯃꯌꯥꯝ, ꯑꯁꯤꯗꯤ ꯑꯩꯈꯣꯏ ꯃꯊꯦꯜꯗꯤ꯫ ꯑꯗꯣ ꯃꯌꯥꯝ, ꯑꯩꯒꯤ ꯀꯔꯤ ꯉꯁꯤ ꯔꯤꯀ꯭ꯋꯦꯁ ꯇꯧꯔꯛꯄ ꯑꯩꯒꯤ ꯏꯆꯤꯟ ꯏꯅꯥꯎ ꯃꯌꯥꯝ, ꯅꯉꯣꯟꯗ ꯔꯤꯀ꯭ꯋꯦꯁ ꯇꯧꯔꯛꯄ ꯍꯥꯏꯔꯛꯄ ꯃꯌꯥꯝꯗ ꯑꯩ ꯍꯥꯏꯖꯔꯛꯀꯦ꯫ ꯃꯌꯥꯝꯅ ꯀꯅꯥ ꯀꯅꯥ ꯅꯉꯣꯟꯗ ꯔꯤꯀ꯭ꯋꯦꯁ ꯇꯧꯔꯛꯄꯅꯤ, ꯃꯤ ꯑꯅꯤ ꯑꯍꯨꯝꯅꯤ ꯑꯩꯉꯣꯟꯗ ꯇꯧꯔꯛꯄꯅꯤ ꯔꯤꯀ꯭ꯋꯦꯁ꯫ ꯑꯩ ꯀꯔꯤ ꯃꯊꯦꯜ ꯆꯥꯗꯣꯏꯅꯣ ꯍꯥꯏꯅ ꯃꯌꯥꯝ ꯍꯥꯏꯖꯔꯛꯀꯦ꯫ ꯑꯍꯥꯟꯕꯗ ꯀꯔꯤ ꯍꯥꯏ, ꯃꯥꯏ ꯃꯃꯤꯡꯗꯣ ꯁꯨꯔꯖ ꯁꯤꯅꯝ ꯍꯥꯏꯅ ꯃꯥ ꯑꯩꯉꯣꯟꯗ ꯍꯥꯏꯔꯛꯑꯦꯀꯣ ꯃꯌꯥꯝ꯫ ꯃꯥꯒꯤ ꯀꯔꯤ ꯍꯥꯏ, ꯄꯥꯏꯗꯕꯅꯤ, ꯑꯩꯒꯤ ꯚ꯭ꯌꯨꯋꯔꯁꯅꯤ, ꯁꯕꯁꯀ꯭ꯔꯥꯏꯕꯔ ꯍꯥꯏꯇꯥꯔꯦ ꯃꯌꯥꯝ꯫ ꯃꯥꯅ ꯑꯩꯉꯣꯟꯗ ꯍꯥꯏꯔꯛꯑꯦ, ꯑꯩꯒꯤ ꯆꯦꯅꯦꯜꯗꯣ ꯃꯌꯥꯝ ꯄ꯭ꯔꯣꯃꯣꯠ ꯇꯧꯔꯣ ꯍꯥꯏꯅ ꯃꯥꯏ ꯆꯦꯅꯦꯜꯗꯣ ꯄ꯭ꯔꯣꯃꯣꯠ ꯇꯧꯖꯔꯦ ꯃꯌꯥꯝ꯫ ꯁꯨꯔꯖ ꯁꯤꯅꯝ ꯍꯥꯏꯅ ꯏꯅꯥꯎ, ꯃꯅꯥꯎ, ꯅꯪꯅ ꯑꯩꯉꯣꯟꯗ ꯀꯔꯤ ꯍꯥꯏ, ꯁꯞꯄꯣꯔꯠ ꯇꯧꯔꯤꯗꯣ ꯃꯌꯥꯝ ꯅꯨꯡꯁꯤꯀꯣ꯫ ꯅꯪꯅ ꯑꯗꯨꯃꯥꯏꯅ ꯃꯊꯪꯗ ꯁꯨꯝ ꯁꯨꯃꯥꯏꯅ ꯁꯞꯄꯣꯔꯠ ꯇꯧꯕꯤꯔꯛꯑꯣ꯫ ꯑꯗꯨꯒ ꯁꯤꯗ ꯂꯩ ꯁꯦꯀꯦꯟꯗ ꯀꯔꯤ ꯍꯥꯏꯅ ꯑꯩꯉꯣꯟꯗ ꯀꯩꯅꯣ ꯆꯥꯔꯣ ꯍꯥꯏꯕꯗꯣ, ꯀꯔꯤ ꯍꯥꯏ, ꯏꯔꯣꯟꯕꯒ ꯑꯗꯨꯗꯒꯤ ꯌꯣꯡꯆꯥꯛꯀ ꯇꯧꯅ ꯁꯤ ꯀꯔꯤ ꯍꯥꯏ, ꯏꯔꯣꯟꯕ ꯇꯧꯔꯣ ꯆꯥꯔꯣ ꯍꯥꯏꯔꯛꯄꯗꯣ ꯃꯌꯥꯝ, ꯃꯥꯏ ꯃꯃꯤꯡꯗꯣ ꯂꯩꯔꯦ ꯑꯅꯤꯁ ꯈꯥꯕ ꯍꯥꯏꯅ꯫ ꯕꯣꯔꯣ, ꯃꯊꯪꯗ ꯚꯤꯗꯤꯑꯣꯗ ꯏꯔꯣꯟꯕꯒ ꯀꯥꯡꯉꯧꯒ ꯆꯥꯕꯤꯔꯛꯑꯣ ꯍꯥꯏꯔꯦ ꯁꯨꯔꯖ ꯁꯤꯅꯝꯅ꯫ ꯁꯨꯔꯖ ꯁꯤꯅꯝꯅ, ꯁꯣꯔꯤ, ꯀꯔꯤ ꯍꯥꯏ, ꯑꯅꯤꯁ ꯈꯥꯕꯅ ꯍꯥꯏꯔꯛꯏꯅꯤꯀꯣ ꯑꯩꯉꯣꯟꯗ꯫ ꯑꯗꯨ ꯀꯔꯤ ꯍꯥꯏ, ꯆꯥꯕꯤꯔꯛꯑꯣ ꯍꯥꯏꯅ ꯏꯔꯣꯟꯕꯒ ꯑꯗꯨꯗꯒꯤ ꯀꯥꯡꯉꯧꯒ ꯇꯧꯅ ꯃꯌꯥꯝ꯫ ꯀꯥꯡꯉꯧꯗꯤ ꯌꯥꯎꯗꯔꯦ ꯉꯁꯤ ꯏꯅꯥꯎ ꯀꯔꯤ ꯍꯥꯏ, ꯕ꯭ꯔꯣ꯫ ꯑꯩ ꯀꯔꯤ ꯍꯥꯏ, ꯏꯔꯣꯟꯕ ꯂꯧꯖꯔꯦ, ꯑꯗꯨꯒ ꯑꯩꯁꯦ ꯉꯥ ꯊꯣꯡꯕ ꯂꯩꯖꯔꯦ ꯃꯌꯥꯝ꯫ ꯑꯁꯤꯅꯤ ꯉꯁꯤ ꯃꯊꯦꯜꯗꯤ꯫ ꯑꯗꯨꯒ ꯑꯩꯉꯣꯟꯗ ꯑꯩꯈꯣꯏꯅ ꯍꯥꯏꯔꯛꯄꯅꯤ, ꯑꯩꯒꯤ ꯀꯔꯤ ꯁꯤꯁꯇꯔ ꯍꯥꯏꯇꯥꯔꯦ, ꯃꯥ ꯕꯦꯕꯤꯇꯥ ꯗꯦꯕꯤ ꯍꯥꯏꯅ ꯃꯃꯤꯡ ꯀꯧꯏꯀꯣ, ꯑꯩꯒꯤ ꯀꯔꯤ ꯚ꯭ꯌꯨꯋꯔꯁꯅꯤ ꯃꯥꯁꯨ꯫ ꯃꯥꯅ ꯑꯩꯉꯣꯟꯗ ꯔꯤꯀ꯭ꯋꯦꯁ ꯇꯧꯔꯛꯄꯅꯤ, ꯏꯅꯥꯎ ꯁꯣꯏꯕꯨꯝꯒ ꯉꯥꯒ ꯊꯣꯡꯕ ꯆꯥꯕꯤꯔꯛꯑꯣ ꯍꯥꯏꯅ꯫ ꯑꯗꯣ ꯃꯌꯥꯝ, ꯑꯁꯤꯅꯤ ꯁꯣꯏꯕꯨꯝꯒ ꯉꯥꯒ ꯊꯣꯡꯕ꯫ ꯑꯗꯣ ꯃꯌꯥꯝ, ꯉꯁꯤꯅꯤ, ꯑꯁꯤꯅꯤ ꯔꯤꯀ꯭ꯋꯦꯁ ꯇꯧꯔꯛꯄ ꯑꯩꯒꯤ ꯀꯔꯤ ꯍꯥꯏ, ꯚ꯭ꯌꯨꯋꯔꯁ ꯃꯌꯥꯝꯅ꯫ ꯑꯗꯨꯗꯤ ꯃꯌꯥꯝ ꯅꯩꯊꯕ ꯍꯧꯖꯔꯒꯦ꯫ ꯑꯗꯣ ꯃꯌꯥꯝ, ꯑꯁꯤ ꯀꯔꯤ ꯍꯥꯏ, ꯃꯤꯃꯤꯁꯦ ꯀꯔꯤ ꯍꯥꯏ, ꯇꯣꯠꯇ꯭ꯔꯤꯀꯣ, ꯃꯤꯃꯤꯁꯦ ꯀꯔꯤ ꯍꯥꯏ, ꯃꯤꯛꯁ ꯇꯧꯗ꯭ꯔꯤ꯫ ꯑꯗꯣ ꯃꯌꯥꯝ, ꯃꯤꯃꯤ ꯃꯤꯛꯁ ꯇꯧꯔꯒꯦ ꯁꯤꯡꯖꯨꯁꯦ꯫ ꯃꯌꯥꯝ, ꯑꯩꯗꯤ ꯁꯤꯡꯖꯨꯁꯦ ꯀꯔꯤ ꯍꯥꯏ, ꯑꯩꯅ ꯇꯣꯉꯥꯟꯅ ꯂꯧꯖꯕꯅꯤ ꯃꯌꯥꯝ꯫ ꯑꯩꯗꯤ ꯀꯔꯤ ꯍꯥꯏ, ꯑꯩꯅ ꯁꯤꯡꯖꯨ ꯆꯥꯕꯁꯦ ꯃꯌꯥꯝꯅꯁꯨ ꯄꯥꯝ ꯃꯥꯜꯂꯦ ꯈꯪꯗꯦ꯫ ꯚꯤꯗꯤꯑꯣ ꯈꯨꯗꯤꯡꯒꯤ ꯁꯤꯡꯖꯨ ꯆꯥꯔꯧ ꯍꯥꯏꯕꯗꯨꯅꯤ, ꯑꯗꯨꯒꯤꯗꯃꯛꯇ ꯉꯁꯤ ꯁꯤꯡꯖꯨꯁꯨ ꯌꯥꯎꯔꯦ꯫ ꯑꯗꯨꯗꯤ ꯃꯌꯥꯝ ꯇꯣꯠꯄ ꯍꯧꯖꯔꯒꯦꯅꯦ꯫ ꯑꯁ! ꯊꯥꯗ ꯄꯣꯛꯈꯥꯏꯌꯦ꯫ ꯅꯩꯊꯔꯒꯦ, ꯅꯩꯊꯔꯒꯦ꯫ ꯒꯔ, ꯒꯔ, ꯒꯔ꯫ ꯃꯌꯥꯝ ꯇꯞꯅ ꯍꯥꯏꯕ ꯍꯩꯅꯗꯦꯍꯦ꯫ ꯃꯌꯥꯝꯅ ꯇꯞꯅ ꯍꯥꯏꯕ ꯍꯩꯅꯗꯦ ꯑꯩꯈꯣꯏꯗꯤ꯫ ꯑꯩꯈꯣꯏ ꯃꯈꯣꯟꯁꯦ ꯆꯥꯎꯕꯅꯦ꯫ ꯃꯌꯥꯝꯅꯁꯨ ꯀꯔꯤ ꯍꯥꯏ, ꯁꯥꯎꯒꯅꯨꯀꯣ, ꯑꯩꯈꯣꯏ ꯃꯈꯣꯟꯁꯦ ꯑꯗꯨꯝ ꯆꯥꯎꯕꯅꯦ꯫ ꯋꯥꯔꯧꯕ ꯌꯥꯗꯦ꯫ ꯑꯣ, ꯅꯈꯨꯠꯇꯣ꯫ ꯁꯤ ꯍꯥꯞꯄꯣ ꯍꯥꯏꯔꯣ, ꯁꯥꯏꯗ ꯍꯥꯞꯄꯣ ꯍꯥꯏꯔꯣ, ꯕꯦꯗꯦ? ꯑꯗꯨꯅ ꯃꯌꯥꯝ ꯅꯩꯊꯕ ꯍꯧꯖꯔꯒꯦꯅꯦ꯫ ꯇꯦꯛꯇꯔ ꯅꯩꯊꯕ ꯍꯧꯖꯔꯒꯦ꯫ ꯅꯩꯊꯖꯔꯣ꯫ ꯁꯤꯒ ꯂꯩꯖꯔꯦ ꯑꯩꯒꯤ ꯀꯔꯤ ꯀꯣꯠꯄꯒꯤꯁꯦ ꯁꯤꯗ ꯊꯝꯒꯦꯀꯣ꯫ ꯁꯟꯗꯅꯥ꯫ ꯍꯥꯟꯅ ꯅꯩꯊꯈꯤꯒꯦ ꯁꯤꯁꯦ, ꯁꯤꯡꯖꯨꯁꯦ꯫ ꯒꯔꯥ, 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 ꯒꯔ, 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 ꯒꯔ꯫ ꯁꯦꯒꯥꯏꯕ ꯌꯥꯗꯦ, ꯑꯗꯣ ꯍꯥꯞꯄꯨꯔꯅꯨ꯫ ꯑꯁ! ꯉꯁꯤ ꯁꯤꯡꯖꯨꯁꯦ ꯃꯤꯃꯤꯒ ꯀꯣꯕꯤꯒ ꯇꯧꯅ ꯁꯤꯡꯖꯨ ꯇꯧꯕꯅꯦ꯫ ꯁꯦꯒꯥꯏꯕ ꯌꯥꯗꯦ꯫ ꯑꯗꯨ ꯃꯌꯥꯝ ꯁꯤꯒ ꯂꯩꯖꯔꯦ ꯌꯣꯡꯆꯥꯛ ꯕꯣꯝ ꯃꯥꯟꯕꯗꯣ꯫ ꯉꯁꯤ ꯆꯥꯔꯒ ꯀꯩ ꯑꯣꯏꯕ ꯈꯪꯗ꯭ꯔꯤ꯫ ꯀꯩꯅꯣ ꯊꯥꯔꯣ, ꯑꯥꯂꯨ ꯕꯣꯝ ꯊꯥꯔꯣ꯫ ꯌꯣꯡꯆꯥꯛ ꯆꯥꯔꯒ ꯌꯣꯡꯆꯥꯛꯀꯤ ꯕꯣꯝꯗꯣ ꯀꯔꯤ ꯑꯣꯏꯕ ꯈꯪꯗ꯭ꯔꯦ ꯃꯌꯥꯝ꯫ ꯑꯗꯨꯗꯤ ꯃꯌꯥꯝ ꯆꯥꯕ ꯍꯧꯖꯔꯒꯦ꯫ RJ Meitei ꯃꯈꯥꯗ ꯒꯔ ꯒꯔ ꯂꯥꯎ ꯅꯝꯖꯔꯒꯦ꯫ ꯁꯤꯒ ꯊꯝꯃꯒꯦ꯫ ꯀꯔꯤ ꯍꯥꯏ, ꯄꯨꯗꯤꯅꯥꯒ ꯑꯗꯨꯒ ꯑꯩꯒꯤ ꯄꯦꯔꯨꯛꯀ ꯁꯤꯒ ꯂꯩꯖꯔꯦ꯫ ꯑꯗꯨꯗꯤ ꯃꯌꯥꯝ ꯍꯧꯖꯔꯒꯦ꯫ ꯑꯩꯒꯤ ꯔꯤꯀ꯭ꯋꯦꯁ ꯇꯧꯔꯛꯄ ꯕꯣꯕꯤꯇꯥ ꯗꯦꯕꯤ ꯏꯆꯟꯅ ꯔꯤꯀ꯭ꯋꯦꯁ ꯇꯧꯔꯛꯄ ꯑꯗꯨꯒ ꯂꯩꯖꯔꯦ ꯇꯣ꯫ ꯁꯣꯏꯕꯨꯝꯒ ꯉꯥꯒ ꯊꯣꯡꯕꯅꯦ꯫ ꯑꯗꯨꯗꯤ ꯍꯧꯖꯔꯒꯦ꯫ ꯁꯥꯟꯇꯤ ꯄꯤꯗꯦꯅꯦ꯫ ꯅꯩꯊꯕ ꯍꯧꯖꯔꯒꯦ꯫ ꯅꯪꯅ ꯀꯔꯤ ꯁꯨꯝ ꯀꯧ ꯂꯩꯗꯨ ꯀꯩꯅꯣ ꯄꯄꯥ? ꯄꯄꯥ ꯁꯣꯝꯗ ꯋꯥꯔꯤ ꯉꯥꯡꯉꯤꯁꯦ ꯇꯥꯗ꯭ꯔꯣ ꯃꯌꯥꯝꯗ? ꯍꯤꯟꯖꯥꯡꯗꯨ ꯃꯃꯥ ꯄꯤꯔꯛꯆꯖꯅꯤ꯫ ꯑꯗꯨꯗꯤ ꯃꯌꯥꯝ ꯍꯧꯖꯔꯒꯦ ꯑꯍꯥꯟꯕ ꯆꯥꯛꯈꯨꯝꯁꯦ꯫ ꯅꯝꯖꯔꯒꯦ꯫ ꯒꯨꯛ꯫ ꯉꯥꯁꯦ ꯆꯥꯎꯃꯟꯒꯤꯅ ꯂꯣꯏꯔꯦ, ꯊꯥꯡꯒꯠꯄꯒ ꯉꯝꯗꯔꯦ꯫ ꯍꯥꯎꯋꯦ꯫ ꯍꯥꯎꯋꯤꯍꯦ꯫ ꯅꯩꯊꯔꯣ ꯕꯦꯗꯦ꯫ ꯅꯩꯊꯔꯒꯦ ꯑꯩꯁꯨ꯫ ꯑꯩꯒꯤ ꯁꯤꯡꯖꯨꯁꯦꯗꯤ ꯄ꯭ꯂꯦꯠ ꯂꯧꯍꯧꯗꯔꯦꯅꯦ꯫ ꯍꯥꯎꯋꯦ, ꯍꯥꯎꯋꯦ꯫ ꯃꯥꯁ ꯃꯥꯟꯕꯤꯗꯣ꯫ ꯃꯌꯥꯝ ꯇꯨ, ꯌꯣꯡꯆꯥꯛ ꯃꯔꯨ꯫ ꯃꯥꯟꯕꯤꯗꯣ, ꯃꯥꯃ꯫ ꯕꯣꯝ ꯃꯔꯨꯅꯤ, ꯕꯣꯝ ꯃꯔꯨ꯫ ꯍꯥꯎꯋꯦ, ꯍꯥꯎꯋꯦ꯫ ꯈꯌꯥ ꯑꯣꯝꯖꯜꯂꯒ꯫ ꯑꯩ ꯉꯥꯁꯦ ꯀꯔꯤ ꯍꯥꯏꯔꯦ? ꯔꯧ ꯀꯧꯕꯤꯅꯦ ꯑꯩꯈꯣꯏꯅ, ꯔꯧ ꯍꯥꯏꯅ꯫ ꯉꯥꯁꯤꯡ, ꯉꯥꯁꯤꯡ꯫ ꯉꯥꯁꯤꯡ ꯍꯥꯏ ꯀꯧꯋꯦ꯫ ꯈꯔ ꯑꯃꯅ ꯉꯥꯁꯤꯡ ꯀꯧꯏ, ꯈꯔ ꯑꯃꯅ ꯔꯧ꯫ ꯄꯨꯗꯤꯅꯥ꯫ ꯃꯌꯥꯝ, ꯃꯃꯩꯁꯤꯗꯤ ꯂꯥꯏꯟ ꯆꯥꯎꯈ꯭ꯔꯦꯍꯦ꯫ ꯑꯩꯒꯤ ꯃꯃꯩꯁꯤꯗꯤ ꯌꯦꯡꯉꯨ꯫ ꯊꯥꯖꯥꯠꯅꯤ ꯑꯩꯉꯣꯟꯗ꯫ ꯍꯥꯎꯋꯦ, ꯍꯥꯎꯋꯦ, ꯃꯌꯥꯝ ꯍꯥꯎꯋꯦ꯫ ꯁꯣꯏꯕꯨꯝꯒ ꯉꯥ ꯊꯣꯡꯕ ꯑꯍꯥꯟꯕꯅꯦ ꯑꯩꯅ ꯔꯤꯀ꯭ꯋꯦꯁ ꯇꯧꯔꯛꯄ ꯑꯩꯒꯤ ꯏꯆꯟ, ꯊꯥꯒꯠꯆꯔꯤ꯫ ꯑꯍꯥꯟꯕꯅꯦ ꯑꯩꯅ ꯉꯁꯤ ꯁꯣꯏꯕꯨꯝꯒ ꯉꯥꯒ ꯆꯥꯔꯤꯁꯦ, ꯅꯪꯅ ꯔꯤꯀ꯭ꯋꯦꯁ ꯇꯧꯔꯛꯄꯗꯃꯛꯇꯤ ꯆꯥꯕ ꯐꯪꯖꯔꯦ꯫ ꯃꯊꯪꯗ ꯁꯨꯃꯥꯏꯅ ꯁꯞꯄꯣꯔꯠ ꯇꯧꯕꯤꯔꯣ꯫ ꯑꯗꯨꯒ ꯃꯊꯪꯗꯁꯨ ꯃꯌꯥꯝꯒꯤ ꯀꯔꯤ ꯍꯥꯏ, ꯃꯌꯥꯝ ꯂꯣꯏ ꯀꯔꯤ ꯔꯤꯀ꯭ꯋꯦꯁ ꯇꯧꯔꯛꯄ ꯃꯌꯥꯝꯒꯤ ꯁꯨꯝ ꯑꯩ ꯔꯤꯀ꯭ꯋꯦꯁ ꯊꯝꯖꯒꯦ ꯃꯊꯪ ꯃꯊꯪꯗ꯫ ꯍꯥꯎꯋꯦ꯫ ꯃꯔꯨ ꯀꯩꯅꯣꯅꯦ ꯈꯪꯕ꯭ꯔꯥ? ꯉꯁꯤ ꯑꯍꯥꯟꯕꯅꯤ ꯕꯣꯝ ꯊꯣꯡꯕ, ꯑꯍꯥꯟꯕ ꯀꯔꯤ ꯍꯥꯏ, ꯑꯅꯧꯕ ꯆꯍꯤꯒꯤ ꯀꯔꯤ ꯍꯥꯏ, ꯌꯣꯡꯆꯥꯛ꯫ ꯕꯣꯝ ꯊꯣꯡꯕ ꯍꯥꯏ, ꯕꯣꯝ ꯏꯔꯣꯟꯕ꯫ ꯕꯣꯝ ꯏꯔꯣꯟꯕ꯫ ꯕꯣꯝꯁꯦ ꯃꯔꯨ ꯆꯥꯎꯈ꯭ꯔꯦ ꯅꯪꯒꯤꯁꯦ꯫ ꯑꯁꯤꯁꯨ ꯇꯥꯡꯉꯤꯍꯦ ꯁꯤꯒꯗꯤ ꯃꯌꯥꯝ꯫ ꯅꯧꯅ ꯊꯣꯛꯂꯛꯄꯗꯣ ꯇꯧꯔꯤꯅꯦ ꯍꯥꯏꯕ꯫ ꯈꯔ ꯀꯨꯏꯔꯗꯤ, ꯈꯔꯅꯤ ꯂꯩꯔꯗꯤ ꯀꯩꯅꯣ ꯇꯧꯕꯗꯣ, ꯃꯔꯨꯝ ꯐꯖꯅ ꯆꯥꯅꯕ꯫ ꯅꯪꯒꯤ ꯁꯤꯡꯖꯨꯁꯦ ꯍꯥꯎꯇꯦ ꯉꯁꯤꯒꯤꯁꯦ꯫ ꯑꯖꯒꯤ ꯃꯩꯇꯩꯒꯤ ꯃꯈꯌꯥꯗꯗꯤ ꯂꯣꯏ ꯍꯥꯎꯔꯦ꯫ ꯅꯪ ꯍꯩꯇ꯭ꯔꯦ꯫ ꯍꯥꯎꯕ꯭ꯔꯣ? ꯏꯔꯣꯟꯕ ꯆꯥꯖꯒꯦ, ꯌꯣꯡꯆꯥꯛ ꯏꯔꯣꯟꯕ꯫ ꯎ ꯃꯣꯔꯣꯛ ꯑꯃ ꯑꯅꯤ ꯍꯥꯞꯄꯤꯕꯕꯣ? ꯁꯥꯏ ꯃꯣꯔꯣꯛꯀꯣ꯫ ꯁꯤꯡꯖꯨꯗꯁꯨ ꯑꯃ꯫ ꯃꯩ ꯀꯥꯞꯇꯣꯔꯦ ꯉꯁꯤꯗꯤ꯫ ꯑꯗꯨꯗꯤ ꯃꯩ ꯀꯥꯞꯇꯣꯔꯦꯅꯦ꯫ ꯑꯥꯒꯤ ꯃꯤꯇꯩ ꯀꯩꯅꯣ ꯃꯩ ꯍꯧꯕ꯭ꯔꯥ ꯈꯪꯗꯦ꯫ ꯃꯀꯣꯛꯇ ꯃꯩꯈꯨ ꯊꯣꯛꯂꯛꯄ꯭ꯔꯥ ꯈꯪꯗꯦ, ꯃꯣꯔꯣꯛ ꯁꯥꯃꯟꯗꯅ꯫ ꯅꯠꯇ꯭ꯔꯥ? ꯈꯜꯂꯣ꯫ ꯑꯩꯅ ꯍꯥꯏꯕꯒ ꯈꯨꯝꯃꯛꯇꯦ꯫ ꯌꯥꯝ ꯉꯥꯡꯉꯔꯣꯏꯗ ꯃꯤꯅ ꯍꯥꯏꯅꯤ꯫ ꯑꯍꯥꯟꯕꯗꯗꯤ ꯉꯥꯡꯗꯦ, ꯍꯧꯖꯤꯛꯇꯤ ꯄꯨꯔꯥ ꯉꯥꯡꯕ ꯍꯧꯒꯠꯂꯛꯑꯦ꯫ ꯉꯥꯡꯒꯗꯣꯏꯅꯤ ꯀꯩꯅꯣ꯫ ꯅꯨꯡꯁꯤꯕꯩꯅ ꯃꯤꯅ ꯌꯥꯝ ꯉꯥꯡꯉꯁꯨ ꯍꯥꯏꯅꯤ, ꯍꯥꯏꯗꯤ ꯃꯤꯇꯩ ꯅꯨꯄꯤꯁꯦ ꯌꯥꯝ ꯉꯥꯡꯉꯦ ꯍꯥꯏꯅ꯫ ꯅꯨꯡꯁꯤꯕ ꯃꯤꯅ ꯅꯨꯡꯁꯤꯅꯤ, ꯅꯨꯡꯁꯤꯗꯕ ꯃꯤꯅ ꯅꯨꯡꯁꯤꯔꯣꯏ꯫ ꯅꯠꯇ꯭ꯔꯕꯗꯤ? ꯃꯔꯨ ꯉꯥꯛꯇ ꯃꯔꯣꯏꯁꯦ꯫ ꯃꯣꯔꯣꯛꯁꯦ ꯀꯗꯥꯏ? ꯁꯥꯔꯦ꯫ ꯇꯤꯡꯒꯟ ꯑꯃ ꯍꯥꯞꯆꯜꯂꯦ꯫ ꯍꯥꯎꯕ꯭ꯔꯥ ꯕꯗꯤ? ꯇꯝ ꯇꯝ ꯆꯥꯎ ꯈꯪꯕ? ꯃꯔꯨꯗꯣ ꯃꯔꯨ ꯄꯟꯒꯅꯤ꯫ ꯍꯥꯎꯏ ꯁꯣꯏꯕꯨꯝꯒ ꯉꯥ ꯊꯣꯡꯕꯗꯣ꯫ ꯅꯠꯇ꯭ꯔꯥ? ꯑꯩꯗꯤ ꯑꯍꯥꯟꯕ ꯆꯥꯔꯤꯌꯦ ꯁꯣꯏꯕꯨꯝꯒ ꯉꯥꯒ ꯊꯣꯡꯕ ꯃꯌꯥꯝ꯫ ꯑꯩꯈꯣꯏ ꯆꯥꯏꯌꯦꯕ, ꯆꯥꯔꯁꯨ ꯁꯥꯒ ꯊꯣꯡꯉꯤꯗꯅ꯫ ꯁꯥꯒꯗꯤ ꯆꯥꯏ, ꯉꯥꯒꯗꯤ ꯆꯥꯗꯦ꯫ ꯉꯁꯤꯅ ꯐꯥꯔꯁꯅꯤ ꯍꯥꯏꯕ꯫ ꯑꯩꯈꯣꯏꯅ ꯁꯣꯏꯕꯨꯝꯒ ꯉꯥꯒ ꯆꯥꯏꯁꯦ꯫ ꯃꯌꯥꯝ ꯅꯨꯡꯁꯤ ꯅꯨꯡꯁꯤꯅ ꯍꯥꯏꯔꯛꯄꯗꯒꯤ ꯉꯁꯤ ꯑꯩ ꯆꯥ ꯐꯪꯖꯔꯦꯍꯦ ꯃꯌꯥꯝ꯫ ꯃꯌꯥꯝ ꯁꯨꯃꯥꯏꯅ ꯁꯨꯝ ꯃꯊꯪ ꯃꯊꯪ ꯁꯨꯃꯥꯏꯅ ꯁꯞꯄꯣꯔꯠ ꯇꯧꯖꯕꯤꯌꯣ꯫ ꯑꯩꯁꯦ ꯂꯥꯡꯉꯤ ꯍꯥꯏ ꯃꯌꯥꯝ꯫ ꯇꯞꯅ ꯆꯥꯎ ꯍꯥꯏ, ꯏꯪ ꯇꯞꯅ꯫ ꯇꯞ ꯏꯪ ꯆꯥꯗꯣꯏꯔꯥ, ꯂꯥꯡ ꯆꯥꯗꯣꯏꯔꯥ, ꯃꯌꯥꯝꯅ ꯁꯨꯝ ꯍꯥꯏꯕꯤꯔꯛꯑꯣ ꯀꯃꯦꯟꯗ꯫ ꯍꯥꯎꯔꯦ, ꯍꯥꯎꯔꯦ꯫ ꯕꯦꯗꯦ, ꯃꯣꯔꯣꯛ ꯁꯥꯔꯦ, ꯕꯕꯥ꯫ ꯃꯣꯔꯣꯛ ꯁꯥꯔꯦ꯫ ꯅꯦꯅꯦ ꯍꯣꯏꯗꯅꯦ, ꯅꯉꯣꯟꯗ ꯅꯨꯡꯁꯤ ꯍꯥꯏꯌꯦ꯫ Thank you ꯍꯥꯏꯔꯣ꯫ ꯃꯣꯔꯣꯛ ꯁꯥꯃꯟꯅ ꯃꯩ ꯀꯥꯞꯄꯦ ꯃꯌꯥꯝ꯫ ꯃꯩ ꯀꯥꯞꯄꯦ꯫ ꯍꯥꯏꯌꯣ꯫ ꯁꯤꯡꯖꯨꯗ ꯃꯣꯔꯣꯛ ꯃꯄꯨꯝ ꯍꯥꯞꯄꯝꯃꯗꯤ ꯋꯥꯔꯤ ꯂꯩꯔꯝꯃꯅꯤꯅꯦ ꯑꯗꯨꯗꯤ꯫ ꯃꯄꯨꯝ ꯑꯅꯤ ꯍꯥꯞꯄꯤꯗ꯫ ꯅꯪꯅ ꯂꯧꯊꯣꯛꯈ꯭ꯔꯦꯅ꯫ ꯑꯗꯨꯒ ꯑꯩꯅ ꯑꯃꯨꯛ ꯍꯥꯞꯆꯤꯜꯂꯤꯅꯦ꯫ ꯅꯪ ꯑꯃꯨꯛ ꯍꯥꯞꯆꯤꯜꯂꯤꯕ? ꯑꯗꯨꯗꯤ ꯂꯣꯏꯔꯦꯍꯦ ꯃꯌꯥꯝ꯫ ꯁꯥꯔꯦꯅ꯫ ꯉꯁꯤꯗꯤ ꯔꯥꯖꯤ ꯃꯤꯇꯩ ꯐꯣꯂꯥ ꯁꯥꯔꯦ꯫ ꯑꯩꯅ ꯃꯣꯔꯣꯛ ꯁꯥꯅꯤ ꯍꯥꯏꯔꯒ ꯇꯪꯈꯥꯏ ꯍꯥꯞꯆꯜꯂꯒ ꯃꯥꯅ ꯍꯣꯏ ꯍꯥꯞꯆꯜꯂꯦ ꯍꯥꯏ꯫ ꯋꯥꯔꯤ ꯂꯩꯔꯤꯁꯤꯒ ꯃꯌꯥꯝ ꯁꯤꯗꯣꯔꯦ ꯉꯁꯤꯗꯤ꯫ ꯑꯗꯨꯗꯤ ꯌꯩ ꯊꯥꯔꯦ꯫ ꯑꯩꯗꯤ ꯃꯣꯔꯣꯛ ꯍꯥꯞꯆꯜꯂꯦ꯫ ꯃꯣꯔꯣꯛ ꯁꯥꯏ꯫ ꯆꯥꯎ꯫ ꯆꯥꯎ꯫ ꯕꯦꯇꯥ ꯄꯥꯄꯥ ꯃꯃꯤꯡ ꯀꯩꯅꯣ? ꯑꯁꯤꯇꯥ ꯔꯥꯖꯤꯕ ꯁꯤꯡꯍ꯫ ꯄꯥꯄꯥ ꯃꯃꯤꯡ ꯀꯔꯤ? ꯔꯥꯖꯤꯕ꯫ ꯍꯠ, ꯑꯗꯨꯅ ꯄꯄꯥꯏ ꯃꯃꯤꯡ ꯅꯠꯇꯦ꯫ ꯔꯥꯖꯤꯕ ꯁꯤꯡꯍ꯫ RJ? RJ Meitei vlog. RJ Meitei vlog. ꯄꯄꯥꯏ ꯆꯦꯅꯦꯜ ꯃꯃꯤꯡ? ꯂꯥꯏꯛ, ꯁꯕꯁꯀ꯭ꯔꯥꯏꯕ ꯇꯧꯕꯤꯔꯝꯃꯣ꯫ ꯂꯥꯏꯛ, ꯁꯕꯁꯀ꯭ꯔꯥꯏꯕ ꯇꯧꯕꯤꯔꯝꯃꯣ꯫ ꯏꯆꯥꯅꯨꯄꯤꯅꯁꯨ ꯍꯩꯔꯦ ꯃꯨꯛꯕꯥꯡꯗꯤ꯫ ꯏꯆꯥꯅꯨꯄꯤꯁꯨ ꯃꯨꯛꯕꯥꯡ ꯍꯩꯔꯦ꯫ ꯂꯥꯏꯛ, ꯁꯕꯁꯀ꯭ꯔꯥꯏꯕ ꯇꯧꯕꯤꯔꯝꯃꯣ ꯃꯌꯥꯝ꯫ ꯅꯨꯡꯁꯤ ꯅꯨꯡꯁꯤꯅ ꯁꯕꯁꯀ꯭ꯔꯥꯏꯕ ꯇꯧꯕꯤꯔꯝꯃꯣ꯫ ꯍꯥꯏꯔꯣ, ꯍꯥꯏꯔꯣ꯫ ꯄꯄꯥꯏ ꯆꯦꯅꯦꯜꯁꯦ ꯁꯕꯁꯀ꯭ꯔꯥꯏꯕ ꯇꯧꯕꯤꯔꯝꯃꯣ꯫ ꯁꯕꯁꯀ꯭ꯔꯥꯏꯕ ꯇꯧꯕꯤꯔꯝꯃꯣ꯫ ꯑꯗꯨꯗꯤ ꯅꯩꯊꯕ ꯂꯣꯏꯗꯣꯔꯦ, ꯅꯩꯊꯕ ꯂꯩꯁꯜꯂꯒꯦ꯫ ꯍꯥꯎꯋꯦ꯫ ꯃꯌꯥꯝꯅ ꯉꯥꯡꯉꯁꯨ ꯉꯥꯡꯉꯤ ꯍꯥꯏ, ꯉꯥꯡꯗ꯭ꯔꯁꯨ ꯉꯥꯡꯗꯦ ꯍꯥꯏ꯫ ꯃꯌꯥꯝꯅ ꯄꯥꯝꯕꯗꯣ ꯍꯥꯏꯕꯤꯔꯛꯑꯣ꯫ RJ ꯃꯤꯇꯩꯒꯤ ꯃꯈꯣꯟꯗꯤ ꯂꯦꯞꯄꯔꯣꯏꯍꯦ ꯃꯌꯥꯝ꯫ ꯑꯩꯒꯤ ꯑꯦꯛꯁꯟ ꯐꯪꯉꯦ, ꯑꯩ ꯂꯥꯡꯕꯁꯦ꯫ ꯍꯥꯎꯃꯟꯒꯤꯅ ꯇꯤꯟꯒꯁꯦ ꯍꯥꯔꯦ꯫ ꯑꯩꯗꯤ ꯇꯤꯟ ꯍꯥꯔꯦ꯫ ꯑꯌꯥ꯫ ꯑꯗꯣ꯫ ꯑꯌꯥ, ꯏꯔꯣꯟꯕꯗ ꯏꯁꯤꯡ ꯍꯩꯖꯤꯜꯂꯝꯃꯦ꯫ ꯃꯃꯥ ꯍꯩꯒꯦꯁꯦ꯫ ꯍꯩꯕꯤꯁꯦ꯫ ꯁꯖꯥ ꯇꯣꯟ ꯄꯨꯔꯛꯑꯣ, ꯁꯤꯗ ꯄꯨꯔꯛꯑꯣ꯫ ꯍꯥꯎꯒ ꯍꯥꯎꯕꯗꯅꯦ, ꯏꯁꯤꯡꯅꯒ ꯍꯥꯏꯗꯣꯔꯛꯄꯒ꯫ ꯃꯌꯥꯝ, ꯃꯣꯛꯁꯥꯏ꯫ ꯁꯤꯔꯦ, ꯁꯤꯔꯦ, ꯁꯤꯔꯦ꯫ ꯍꯥꯏ ꯃꯌꯥꯝ, ꯁꯤꯗꯤ ꯂꯣꯏꯖꯔꯦ꯫ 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 ꯕꯥꯏ ꯕꯥꯏ ꯇꯧꯔꯣ, ꯀꯀꯥ, ꯕꯥꯏ ꯕꯥꯏ ꯇꯧꯔꯣ, ꯅꯦꯅꯦ, ꯕꯥꯏ ꯕꯥꯏ ꯇꯧꯔꯣ꯫ ꯀꯀꯥ, ꯕꯥꯏ ꯕꯥꯏ, ꯅꯦꯅꯦ, ꯕꯥꯏ ꯕꯥꯏ꯫ ꯃꯔꯨ ꯉꯥꯛꯇ ꯃꯃꯩꯁꯦ꯫ ꯁꯤꯡꯖꯨꯁꯤꯗꯤ ꯑꯩꯅ ꯈꯇꯪ ꯆꯥꯔꯒ ꯂꯣꯏꯕꯅ ꯂꯣꯏꯁꯜꯂꯝꯃꯦ꯫ RJ Meitei ꯃꯈꯥꯗ ꯁꯤꯡꯖꯨ ꯃꯅꯥꯛꯇ ꯂꯩꯔꯗꯤ ꯂꯣꯏꯁꯟꯕ ꯇꯥꯕꯅꯤ꯫ RJ Meitei ꯁꯤꯡꯖꯨꯗꯗꯤ ꯃꯩ ꯍꯧꯕꯅꯦ꯫ ꯑꯩꯒꯤ ꯀꯔꯤ ꯐꯦꯚꯔꯦꯠ ꯁꯤꯡꯖꯨ ꯃꯌꯥꯝ, ꯑꯩꯅ ꯅꯩꯊꯕꯁꯦ ꯁꯤꯡꯖꯨꯅꯤ꯫ ꯑꯇꯩꯗꯤ ꯀꯔꯤꯝ ꯅꯠꯇꯦ, ꯑꯩꯅ ꯁꯤꯡꯖꯨꯅꯤ ꯄꯥꯝꯕꯁꯦ꯫ ꯁꯤꯡꯖꯨꯗꯤ ꯅꯩꯊꯔꯕꯅꯤꯅ ꯃꯌꯥꯝ꯫ ꯑꯩꯅ ꯄꯥꯝꯖꯕ ꯃꯌꯥꯝꯅ ꯁꯣꯝꯗ ꯍꯥꯏꯔꯛꯄ ꯁꯤꯡꯖꯨ, ꯆꯥꯛ ꯆꯥꯕ ꯈꯨꯗꯤꯡꯒꯤ ꯁꯤꯡꯖꯨ ꯌꯥꯎꯕꯤꯔꯣ ꯍꯥꯏꯅ ꯃꯌꯥꯝ ꯅꯉꯣꯟꯗ ꯍꯥꯏꯔꯛꯄ ꯑꯩꯒꯤ ꯚꯤꯌꯨꯋꯔꯁ ꯃꯌꯥꯝꯅ ꯅꯨꯡꯁꯤꯅ ꯑꯄꯥꯝꯕ ꯚꯤꯌꯨꯋꯔꯁ ꯃꯌꯥꯝꯁꯨ ꯂꯩꯔꯦ ꯁꯤꯡꯖꯨ ꯄꯥꯝꯕ꯫ ꯂꯣꯏꯁꯜꯂꯁꯤꯁꯦ, ꯊꯦꯡꯉꯦ꯫ ꯊꯦꯡꯉꯦ꯫ ꯚꯤꯗꯤꯑꯣꯁꯦ ꯌꯥꯝ ꯁꯥꯡꯃꯜꯂꯅꯤ ꯍꯥꯏꯕ꯫ ꯃꯌꯥꯝ, ꯑꯩꯗꯤ ꯆꯥꯕ ꯂꯣꯏꯔꯦ꯫ ꯂꯣꯏ ꯇꯦꯡꯉꯦ꯫ ꯆꯥꯔꯤ ꯃꯌꯥꯝ꯫ ꯉꯁꯤꯗꯤ ꯈꯔ ꯂꯦꯝꯖꯔꯦ꯫ ꯏꯔꯣꯟꯕꯁꯤꯗꯤ ꯃꯌꯥꯝ ꯃꯣꯔꯣꯛ ꯁꯥꯔꯦ, ꯁꯤꯡꯖꯨꯁꯨ ꯃꯣꯔꯣꯛ ꯁꯥꯔꯦ, ꯏꯔꯣꯟꯕꯁꯨ ꯃꯣꯔꯣꯛ ꯁꯥꯔꯦ, ꯁꯣꯏꯕꯨꯝ ꯊꯣꯡꯕꯁꯨ ꯃꯣꯔꯣꯛ ꯁꯥꯔꯦ꯫ ꯀꯗꯣꯝꯗ ꯆꯪꯗꯣꯏꯅꯣ? ꯃꯕꯨꯛꯇ ꯆꯪꯉ ꯍꯣꯔꯦꯟ ꯃꯕꯨꯛꯇ ꯒꯔ ꯂꯥꯎ ꯂꯩꯔꯗꯤ ꯃꯌꯥꯝ ꯂꯩꯔꯦ꯫ RJ Meitei ꯃꯨꯛꯕꯥꯡ ꯅꯣꯡ ꯅꯤꯅꯤ ꯇꯨꯝ ꯇꯥꯔꯦ꯫ ꯑꯗꯨꯗꯤ ꯃꯌꯥꯝ ꯃꯣꯔꯣꯛ ꯌꯥꯝ ꯆꯥꯖꯥꯗꯦ, ꯃꯨꯛꯕꯥꯡ ꯗꯦꯂꯤ ꯇꯧꯗꯕꯅꯤꯅ ꯑꯩꯈꯣꯏꯗꯤ꯫ ꯑꯗꯨꯒꯤꯗꯃꯛꯇ ꯃꯨꯛꯕꯥꯡ ꯀꯔꯥꯏ ꯃꯣꯔꯣꯛ ꯌꯥꯝ ꯆꯥꯗꯦ꯫ ꯑꯗꯣ ꯅꯨꯡꯁꯤꯗꯕ ꯃꯤꯁꯨ ꯍꯔꯥꯎꯗꯣꯏ ꯃꯤꯅ ꯅꯪꯒ ꯀꯨꯟꯅ ꯂꯩꯔꯗꯤ꯫ RJ ꯃꯤꯇꯩꯗꯤ ꯀꯨꯜꯂꯣꯍꯦ, ꯃꯌꯥꯝꯒꯤ ꯁꯞꯄꯣꯔꯠꯇꯤ RJ ꯃꯤꯇꯩꯗꯤ ꯃꯃꯥꯡ ꯊꯥꯡ ꯆꯠꯇꯣꯏꯅꯦ꯫ RJ ꯃꯤꯇꯩꯒꯤ ꯁꯞꯄꯣꯔꯠ ꯃꯌꯥꯝꯅ, ꯑꯩꯒꯤ ꯚꯤꯌꯨꯋꯔꯁ ꯃꯌꯥꯝꯅ ꯑꯩꯉꯣꯟꯗ ꯁꯞꯄꯣꯔꯠ ꯇꯧꯕꯗꯣ, ꯃꯌꯥꯝꯒꯤ ꯃꯃꯥꯡꯗ ꯑꯗꯨꯝ ꯆꯠꯇꯣꯏꯅꯦ꯫ ꯃꯌꯥꯝꯒꯤ ꯁꯞꯄꯣꯔꯠ ꯇꯧꯕꯤꯁꯦ꯫ ꯍꯥꯏꯅꯤꯡꯉꯥꯏ ꯂꯩꯇꯅ ꯃꯌꯥꯝꯗꯣ ꯅꯨꯡꯁꯤꯖꯩ, ꯃꯌꯥꯝꯅ ꯁꯞꯄꯣꯔꯠ ꯇꯧꯕꯤꯁꯦ꯫ ꯊꯥꯒꯠꯆꯔꯤ꯫ ꯁꯨꯃꯥꯏꯅ ꯁꯞꯄꯣꯔꯠ ꯇꯧꯕꯤꯌꯨ, ꯃꯊꯪꯗꯁꯨ ꯃꯌꯥꯝ ꯁꯨꯃꯥꯏꯅ ꯁꯞꯄꯣꯔꯠ ꯇꯧꯕꯤꯌꯨ ꯑꯩꯈꯣꯏ ꯐꯦꯃꯤꯂꯤꯗ꯫ ꯀꯩꯅꯣ ꯇꯧꯔꯁꯤ꯫ ꯀꯩꯅꯣ ꯂꯣꯏꯁꯤꯜꯂꯁꯤꯔꯣ? ꯂꯣꯏꯁꯤꯜꯂꯁꯤ꯫ ꯅꯪ ꯀꯔꯤ ꯍꯥꯏꯅꯤꯡꯕ? ꯍꯥꯏꯕꯒꯗꯤ ꯅꯪꯅ ꯇꯥꯕꯤꯗ꯭ꯔꯦ꯫ ꯍꯥꯏꯕꯤꯔꯣ꯫ ꯀꯩꯁꯨꯝ ꯍꯥꯏꯗꯔꯦ꯫ ꯂꯣꯏꯔꯦ꯫ ꯑꯗꯨ ꯃꯌꯥꯝ ꯑꯩꯈꯣꯏ ꯆꯥꯕ ꯂꯣꯏꯖꯔꯦ, ꯁꯤꯡꯖꯨꯁꯨ ꯂꯣꯏꯖꯔꯦ, ꯆꯥꯛꯁꯨ ꯂꯣꯏꯖꯔꯦ꯫ ꯁꯤꯗ ꯈꯔ ꯏꯟꯖꯥꯡ ꯂꯦꯝꯖꯔꯦ꯫ ꯑꯁꯤ ꯃꯣꯔꯣꯛ ꯑꯁꯤꯗꯤ ꯆꯥꯗꯔꯦ꯫ ꯑꯁꯤ ꯃꯣꯔꯣꯛ ꯁꯥꯕꯅ ꯃꯌꯥꯝ ꯑꯩ ꯉꯝꯃꯔꯣꯏ꯫ ꯑꯗꯨ ꯃꯌꯥꯝ ꯑꯩꯈꯣꯏ ꯆꯥꯕ ꯂꯣꯏꯖꯔꯦ꯫ ꯑꯗꯨ ꯃꯌꯥꯝ ꯃꯊꯪ ꯚꯤꯗꯤꯑꯣꯗ ꯃꯌꯥꯝ ꯑꯃꯨꯛ ꯐꯪꯅꯔꯁꯤ꯫ ꯑꯗꯨ ꯃꯌꯥꯝ ꯉꯁꯤꯒꯤ ꯚꯤꯗꯤꯑꯣꯁꯤ ꯃꯌꯥꯝꯅ ꯅꯨꯡꯉꯥꯏꯔꯝꯃꯗꯤ ꯂꯥꯏꯛ, ꯀꯣꯃꯦꯟ, ꯁꯤꯌꯔ ꯇꯧꯔꯝꯃꯨ꯫ ꯑꯗꯨꯒ ꯑꯅꯧꯕ ꯏꯆꯤꯟ ꯏꯅꯥꯎ ꯂꯥꯛꯑꯗꯤ ꯆꯦꯅꯦꯜꯕꯨ ꯁꯕꯁꯀ꯭ꯔꯥꯏꯕ ꯇꯧꯔꯝꯃꯨ꯫ ꯆꯦꯅꯦꯜ ꯁꯕꯁꯀ꯭ꯔꯥꯏꯕ ꯇꯧꯕ ꯃꯇꯝꯗ ꯃꯌꯥꯝ ꯕꯦꯜ ꯑꯥꯏꯀꯣꯟꯗꯣ ꯅꯝꯕꯤꯌꯨ꯫ ꯕꯦꯜ ꯑꯥꯏꯀꯣꯟ ꯅꯝꯃꯗꯤ ꯃꯊꯪ ꯚꯤꯗꯤꯑꯣꯗ ꯃꯌꯥꯝꯅ ꯑꯩꯈꯣꯏ ꯅꯣꯇꯤꯐꯤꯀꯦꯁꯟ ꯐꯪꯒꯤꯗꯃꯛꯇ꯫ ꯑꯗꯨꯗꯤ ꯃꯌꯥꯝ ꯉꯁꯤꯒꯤꯗꯃꯛꯇ ꯑꯣꯏꯅ ꯀꯥꯏꯅꯕ ꯂꯧꯖꯔꯒꯦ ꯃꯌꯥꯝꯒꯤ꯫ ꯃꯤꯇꯩ ꯈꯅꯥꯎ ꯃꯔꯤ ꯑꯗꯨꯗꯤ ꯃꯌꯥꯝ ꯉꯁꯤꯒꯤꯗꯃꯛꯇ ꯕꯥꯏ ꯕꯥꯏ꯫ ꯈꯅꯥꯎ ꯃꯔꯤ꯫